ꯀꯣꯟꯊꯧꯖꯝ ꯀꯦꯟꯗ꯭ꯔ ꯑꯁꯤꯗ ꯂꯩꯔꯤꯕ ꯍꯩꯀ꯭ꯔꯨꯖꯥꯝ ꯃꯃꯥꯡ ꯂꯩꯀꯥꯏ, ꯃꯈꯥ ꯂꯩꯀꯥꯏ, ꯂꯝꯐꯦꯜ ꯄꯥꯠ ꯍꯥꯏꯅ ꯈꯪꯅꯕ ꯄꯥꯠ ꯑꯃꯗꯤ ꯍꯧꯔꯧ ꯍꯥꯏꯅ ꯈꯪꯅꯕ ꯂꯣꯟꯅꯕ ꯄꯥꯠ ꯑꯁꯤꯗ ꯂꯧꯃꯤꯁꯤꯡꯅ ꯑꯁꯨꯛꯀꯤ ꯑꯋꯥꯕ ꯃꯇꯤꯛ ꯊꯦꯡꯅꯕ, ꯑꯁꯨꯛꯀꯤ ꯑꯋꯥꯕ ꯅꯪꯕ, ꯂꯧ ꯑꯅꯤꯔꯛ ꯄꯥꯜꯂꯕꯗ ꯍꯟꯖꯟ ꯍꯟꯖꯟ ꯁꯨꯝ ꯊꯨꯝꯖꯤꯜꯂꯒ ꯁꯨꯝ ꯂꯩꯕ ꯑꯁꯤꯗ ꯉꯁꯤ ꯃꯅꯤꯄꯨꯔ ꯒꯣꯔꯃꯦꯟꯒꯤ ꯂꯩꯉꯥꯛꯁꯤꯡ ꯑꯁꯤꯅ ꯉꯁꯤ ꯍꯟꯅ ꯌꯦꯡꯕꯤꯗꯅ ꯂꯩꯕ ꯑꯁꯦ ꯑꯩꯍꯥꯛ ꯀꯤꯁꯥꯟ ꯆꯤꯌꯥꯔꯃꯦꯟ ꯑꯃ ꯑꯣꯏꯅ ꯑꯩꯍꯥꯛ ꯊꯃꯣꯏ ꯁꯣꯛꯅ ꯋꯥꯔꯧꯖꯩ꯫ ꯃꯔꯝꯗꯤ ꯉꯁꯤ ꯂꯧꯃꯤ ꯍꯥꯏꯕ ꯄꯣꯠꯁꯤꯅ ꯉꯁꯤ ꯄꯣꯠꯊꯣꯛ ꯃꯌꯥꯝ ꯑꯃ ꯄꯨꯊꯣꯛꯑꯒ ꯑꯩꯈꯣꯏ ꯃꯁꯤ ꯃꯅꯤꯄꯨꯔꯗ ꯍꯤꯡꯉꯤꯕꯅꯤ, ꯀꯦꯟꯗ꯭ꯔꯁꯤꯗ ꯍꯤꯡꯉꯤꯕꯅꯤ, ꯂꯧꯐꯝ ꯀꯌꯥ ꯊꯨꯝꯖꯤꯟꯕ ꯑꯁꯤꯗ ꯑꯅꯤꯔꯛ ꯑꯍꯨꯝꯂꯛ ꯍꯟꯖꯟ ꯍꯟꯖꯟ ꯊꯨꯝꯃꯐꯥꯎꯗ ꯉꯁꯤ department, MID department, agri department ꯑꯣꯐꯤꯁꯤꯌꯦꯜꯁꯤꯡ ꯂꯥꯛꯇꯨꯅ ꯃꯐꯝ ꯑꯁꯤꯕꯨ ꯆꯍꯤ ꯈꯨꯗꯤꯡꯒꯤ ꯂꯧꯁꯤꯡ ꯄꯥꯟꯕ ꯌꯥꯅꯕ ꯃꯤꯠꯌꯦꯡ ꯆꯪꯕ ꯑꯃ ꯗꯔꯀꯥꯔ ꯂꯩ ꯍꯥꯏꯕꯁꯦ ꯑꯩ ꯀꯤꯁꯥꯟ ꯆꯤꯌꯥꯔꯃꯦꯟ ꯑꯩꯍꯥꯛꯀꯤ ꯃꯥꯏꯀꯩꯗꯒꯤ ꯊꯝꯖꯅꯤꯡꯉꯤ꯫ ꯑꯗꯨꯒ ꯂꯝꯗꯝ ꯑꯁꯤꯗ ꯂꯩꯔꯤꯕ ꯄ꯭ꯔꯖꯥꯁꯤꯡ ꯑꯃꯗꯤ ꯑꯍꯜ ꯂꯃꯟ, ꯂꯥꯏ ꯒꯨꯔꯨ ꯄꯨꯝꯅꯃꯛꯅꯁꯨ ꯂꯥꯛꯀꯗꯧꯔꯤꯕ ꯂꯧꯔꯣꯛ ꯑꯁꯤꯗ ꯄꯣꯠꯊꯣꯛ ꯄꯨꯊꯣꯛꯅꯕ ꯍꯣꯠꯅꯕꯗ ꯀꯔꯤ ꯆꯪꯒꯦ, ꯗꯔꯀꯥꯔ ꯂꯩꯒꯦ ꯍꯥꯏꯕꯗꯨ ꯑꯩꯈꯣꯏ ꯃꯌꯥꯝ ꯇꯥꯟꯅꯃꯤꯟꯅꯔꯀꯥꯟꯗ ꯑꯩꯒꯤ ꯁꯥꯏꯠꯇꯁꯨ ꯑꯉꯝꯕ ꯑꯩ ꯃꯇꯦꯡ ꯄꯥꯡꯖꯒꯦ꯫ ꯍꯥꯏꯔꯤꯕ ꯏꯁꯤꯡ ꯑꯁꯤ ꯂꯧꯊꯣꯛꯑꯒ ꯂꯧꯁꯤꯡ ꯄꯥꯟꯕ ꯌꯥꯅꯕ ꯂꯝꯕꯤ ꯑꯁꯦ ꯒꯣꯔꯃꯦꯟꯅ ꯑꯊꯨꯕ ꯃꯇꯝꯗ ꯃꯔꯤ ꯂꯩꯅꯕ ꯗꯤꯄꯥꯔꯠꯃꯦꯟꯅ ꯃꯤꯠꯌꯦꯡ ꯆꯪꯍꯟꯅꯤꯡꯉꯤ ꯍꯥꯏꯕꯁꯦ ꯑꯩ ꯊꯝꯖꯔꯒ ꯉꯁꯤ ꯃꯤꯗꯤꯌꯥꯒꯤ ꯈꯨꯠꯊꯥꯡꯗ ꯃꯁꯤ ꯃꯅꯤꯄꯨꯔ ꯄ꯭ꯔꯖꯥ ꯄꯨꯝꯅꯃꯛ ꯑꯃꯗꯤ ꯀꯦꯟꯗ꯭ꯔꯒꯤ ꯄ꯭ꯔꯖꯥ ꯄꯨꯝꯅꯃꯛꯇ ꯑꯩꯍꯥꯛ ꯃꯐꯝ ꯑꯁꯤꯗ ꯊꯝꯖꯔꯒ ꯑꯃꯨꯛꯇꯪ ꯃꯤꯠꯌꯦꯡ ꯆꯪꯃꯤꯟꯅꯁꯤ ꯍꯥꯏꯔꯒ ꯑꯩ ꯃꯇꯥꯡ ꯑꯁꯤ ꯂꯣꯏꯁꯤꯟꯖꯔꯒꯦ꯫ Thank you.